That the person has already died and was buried somewhere. In the morning today, the body was exhumed in presence of forensic team, executive magistrate, and the family members, while complying with all the necessary formalities. I would like to mention here that an FIR was already registered in the case and nine arrests have already been made so far. Efforts are being put in by the district police to identify the other people who were co-accused and arrest them very soon. Meanwhile, we request all the people in the locality and everywhere else to please cooperate with district police so that we can speeden up the efforts to arrest the accused person. Thank you. ꯂꯧꯔꯒ ꯆꯥꯔꯖꯁꯦ ꯊꯥꯒꯠꯂꯒ ꯊꯥꯅꯅꯕ ꯄ꯭ꯔꯣꯁꯦꯁ ꯇꯧꯁꯦ꯫ ꯀꯣ? ꯑꯗꯨ ꯅꯠꯇꯕꯤꯗ ꯑꯩꯈꯣꯏꯅ ꯆꯪꯁꯤꯜꯂꯒ ꯍꯧꯖꯤꯛ ꯀꯤꯟꯅ ꯊꯤꯜꯂꯨꯕ ꯌꯥꯔꯣꯏ, ꯑꯩꯈꯣꯏꯅ ꯍꯥꯠꯂꯨ ꯍꯥꯏꯕ ꯌꯥꯔꯣꯏ, ꯂꯣ ꯑꯃ ꯂꯩꯕꯅꯤꯅ꯫ ꯑꯗꯨ ꯑꯣꯏꯇꯥꯔꯒꯗꯤ ꯑꯩꯈꯣꯏꯅ ꯀꯔꯤ ꯇꯧꯒꯗꯒꯦ? ꯑꯩꯈꯣꯏꯒꯤ ꯃꯤꯍꯨꯠ ꯑꯣꯏꯅ, ꯃꯌꯥꯝꯁꯤꯒꯤ ꯃꯍꯨꯠ ꯑꯣꯏꯅ ꯑꯩꯈꯣꯏꯅ JAC ꯁꯦꯝꯈꯤꯕꯅꯤꯅ, JACꯗ ꯑꯩꯈꯣꯏꯅ ꯁꯖꯦꯁꯟ ꯇꯧ ꯇꯥꯔꯦ꯫ ꯍꯥꯏꯔꯤꯕ ꯃꯤ ꯍꯥꯠꯄ ꯂꯩꯔꯤꯕꯁꯤꯡꯁꯦ ꯃꯗꯨꯗ ꯍꯦꯛ ꯍꯥꯠꯄꯗ ꯆꯦꯜꯂꯕ ꯃꯤ ꯑꯩꯈꯣꯏꯁꯤ ꯂꯦꯝꯅ ꯊꯥꯕ ꯌꯥꯔꯣꯏ, ꯊꯥꯗꯣꯛꯄ ꯌꯥꯔꯣꯏ ꯍꯥꯏꯕ ꯑꯩꯈꯣꯏꯒꯤ ꯃꯗꯨꯒꯤ ꯄ꯭ꯔꯦꯁꯔꯗꯨ ꯑꯃ ꯄꯤꯁꯦꯕ꯫ ꯃꯗꯨ ꯄꯤꯗꯕꯤꯗ ꯑꯩꯈꯣꯏꯅ ꯇꯣꯉꯥꯟꯅ ꯂꯩꯔꯒꯗꯤ ꯑꯦꯅꯤꯋꯦ, ꯑꯩꯈꯣꯏꯅ ꯍꯥꯏꯁꯦ ꯇꯥꯕ꯭ꯔꯣ? ꯃꯅꯤꯄꯨꯔꯗ ꯂꯩꯕ CSO ꯃꯌꯥꯝ ꯂꯥꯛꯏ, ꯃꯣꯏꯒꯤ ꯁꯖꯦꯁꯟꯁꯨ ꯂꯧꯃꯤꯟꯅꯔꯒ꯫ ꯑꯗꯣ ꯑꯩꯈꯣꯏ ꯄ꯭ꯔꯦꯁꯀꯤ ꯁ꯭ꯇꯦꯠꯃꯦꯟꯗ ꯄꯜꯂꯒꯦꯕ꯫ ꯑꯩ ꯑꯍꯥꯟꯕꯗ ꯃꯌꯥꯝ ꯄꯨꯝꯅꯃꯛꯄꯨ ꯑꯩ ꯈꯨꯔꯨꯝꯖꯔꯤ꯫ ꯑꯩꯈꯣꯏꯒꯤ ꯍꯧꯈꯤꯕ ꯖꯨꯟꯒꯤ ꯇꯥꯡ 10ꯗ ꯄꯧꯕꯗꯤ ꯃꯌꯥꯏ ꯂꯩꯀꯥꯏꯗ ꯂꯩꯕ ꯑꯩꯈꯣꯏꯒꯤ ꯆꯁꯝ ꯑꯕꯗꯨꯜ ꯀꯗꯤꯔ, ꯃꯥ ꯃꯦꯟꯇꯦꯜ ꯗꯤꯁꯦꯕꯜꯁꯨ ꯑꯣꯏꯕ ꯑꯉꯥꯡ ꯑꯃ ꯃꯥꯡꯈꯤꯕꯗꯒꯤ ꯑꯩꯈꯣꯏꯒꯤ ꯉꯁꯤ ꯖꯨꯟꯒꯤ ꯇꯥꯡ 17 ꯑꯌꯨꯛꯇ ꯑꯩꯈꯣꯏ ꯅꯝꯕꯨꯜ ꯇꯨꯔꯦꯜꯒꯤ ꯃꯐꯝ ꯑꯃꯗ ꯑꯩꯈꯣꯏ ꯉꯁꯤꯁꯤ ꯗꯦꯗ ꯕꯣꯗꯤ ꯑꯣꯏꯅ ꯐꯪꯈ꯭ꯔꯦ꯫ ꯑꯗꯨꯅ ꯌꯥꯝ ꯂꯥꯏꯕꯛ ꯊꯤꯕ ꯊꯧꯗꯣꯛꯅꯤ꯫ ꯑꯩꯅ ꯑꯍꯥꯟꯕꯗ ꯄ꯭ꯔꯖꯥ ꯃꯤꯌꯥꯝꯒꯤ ꯃꯐꯝꯗ ꯃꯔꯥꯜ ꯂꯩꯕ ꯃꯤꯑꯣꯏꯁꯤꯡꯗꯨ ꯑꯩꯈꯣꯏ ꯍꯧꯖꯤꯛ ꯃꯅꯤꯄꯨꯔ ꯄꯨꯂꯤꯁ ꯗꯤꯄꯥꯔꯠꯃꯦꯟꯅ ꯄ꯭ꯔꯖꯥ ꯃꯤꯌꯥꯝꯒ ꯂꯣꯏꯅꯅ ꯀꯟꯅ ꯑꯩꯈꯣꯏ ꯉꯁꯤꯒꯤ ꯏꯆꯤꯜ ꯏꯅꯥꯎꯁꯤꯡꯁꯦ ꯑꯩꯈꯣꯏ ꯄꯨꯟꯅ ꯅꯨꯃꯤꯠ ꯃꯔꯤ ꯃꯉꯥꯅꯤꯁꯦ ꯐꯪꯅꯕ ꯊꯤꯃꯤꯟꯅꯔꯛꯄꯅꯦ꯫ ꯑꯗꯨꯕꯨ ꯉꯁꯤꯁꯤ ꯖꯨꯟꯒꯤ ꯇꯥꯡ 17ꯁꯤꯗ ꯍꯥꯏꯔꯤꯕ ꯃꯐꯝꯁꯤꯗ ꯐꯪꯈ꯭ꯔꯦ꯫ ꯑꯗꯨꯅ ꯃꯔꯥꯜ ꯂꯩꯕꯁꯤꯡꯁꯨ ꯑꯩꯈꯣꯏ ꯍꯧꯖꯤꯛ ꯐꯥꯒꯠꯂꯤ꯫ ꯐꯥꯒꯠꯂꯤꯕꯁꯤꯗ ꯑꯩꯅ ꯃꯤꯌꯥꯝꯗ ꯊꯝꯖꯅꯤꯡꯕ, ꯄ꯭ꯔꯖꯥ ꯃꯤꯌꯥꯝꯗ ꯑꯩꯈꯣꯏꯒꯤ ꯀꯦꯟꯗ꯭ꯔ ꯑꯃꯒꯤ MLA ꯑꯃ ꯑꯣꯏꯅ ꯍꯥꯏꯔꯤꯕ ꯃꯤꯄꯨꯝ ꯈꯨꯗꯤꯡꯃꯛ ꯂꯩꯈꯤꯗ꯭ꯔꯤꯕ ꯑꯉꯥꯡꯁꯤꯒꯤ ꯃꯇꯥꯡꯗ ꯑꯝꯇ ꯅꯨꯡꯉꯥꯏꯅꯗꯦ꯫ ꯑꯩꯁꯨ ꯅꯨꯡꯉꯥꯏꯇꯦ, ꯌꯥꯝꯅ ꯌꯥꯝꯅ ꯊꯃꯣꯏ ꯁꯣꯛꯄꯅꯤ꯫ ꯑꯗꯨꯅ ꯃꯁꯤꯅ ꯃꯔꯥꯜ ꯂꯩꯕꯁꯤꯡꯗꯨꯗꯤ ꯑꯩꯈꯣꯏ ꯁꯣꯏꯗꯅꯃꯛꯀꯤ ꯃꯈꯣꯏꯒꯤ ꯃꯊꯛꯇ ꯗꯟꯗꯤ ꯐꯪꯗꯕꯁꯨ ꯌꯥꯔꯣꯏ, ꯐꯪꯁꯨ ꯐꯪꯒꯅꯤ꯫ ꯑꯗꯨꯒ ꯐꯥꯁꯨ ꯐꯥꯒꯠꯂꯤ꯫ ꯐꯥꯔꯤꯕꯁꯤꯡ ꯑꯗꯨꯒ ꯃꯊꯪ ꯃꯊꯪ ꯂꯪꯂꯥ ꯂꯪꯖꯤꯟ ꯈꯪꯂꯒ ꯄꯨꯂꯤꯁ ꯗꯤꯄꯥꯔꯠꯃꯦꯟꯅ ꯀꯟꯅ ꯐꯥꯒꯠꯂꯝꯂꯤ꯫ ꯑꯗꯨꯅ ꯃꯔꯨꯑꯣꯏꯅ ꯑꯩꯅ ꯉꯁꯤ ꯊꯝꯖꯅꯤꯡꯕꯁꯤꯗꯤ ꯊꯣꯛꯍꯟꯅꯤꯡꯗꯕ ꯊꯧꯗꯣꯛ, ꯑꯩꯈꯣꯏꯒꯤ ꯀꯝꯃꯨꯅꯦꯜꯒꯤ ꯑꯣꯏꯕ ꯋꯥꯈꯜꯂꯣꯟ, ꯀꯅꯥꯒꯨꯝꯕ ꯀꯅꯥꯒꯨꯝꯕꯁꯤꯡꯅ ꯃꯗꯨꯒꯨꯝꯕ ꯋꯥꯈꯜꯂꯣꯟꯗꯨ ꯇꯧꯕꯤꯒꯅꯨ꯫ ꯑꯩꯈꯣꯏ ꯃꯤꯑꯣꯏꯕꯅꯤ, ꯑꯩꯈꯣꯏ꯫ ꯑꯗꯨꯅ ꯃꯔꯥꯜ ꯂꯩꯕꯁꯤꯡ ꯑꯗꯨꯗꯤ ꯑꯩꯈꯣꯏ ꯄ꯭ꯔꯖꯥ ꯃꯤꯌꯥꯝ ꯆꯪꯂꯒ ꯄꯨꯂꯤꯁ ꯗꯤꯄꯥꯔꯠꯃꯦꯟꯅ ꯁꯣꯏꯗꯅꯃꯛꯀꯤ ꯃꯥꯒꯤ ꯐꯝꯐꯝ ꯊꯣꯛꯄ ꯃꯥꯒꯤ ꯗꯟꯗꯤꯗꯤ ꯄꯤꯗꯕ ꯌꯥꯔꯣꯏ꯫ ꯑꯗꯨꯅ ꯃꯤꯌꯥꯝꯅ ꯍꯧꯖꯤꯛ ꯂꯩꯔꯤꯕ ꯁꯤꯆꯨꯋꯦꯁꯟꯁꯤꯗ ꯑꯩꯈꯣꯏꯒꯤ ꯀꯝꯃꯨꯅꯦꯜ ꯑꯣꯏꯔꯤꯕ ꯋꯥꯐꯝ ꯑꯃꯠꯇ ꯑꯩꯈꯣꯏ ꯐꯦꯁꯕꯨꯛꯇ, ꯁꯣꯁꯤꯌꯦꯜ ꯃꯦꯗꯤꯌꯥꯗ ꯇꯧꯕꯤꯒꯅꯨ꯫ ꯁꯤꯃꯇꯪꯗꯤ ꯑꯩ ꯃꯤꯌꯥꯝꯗ ꯑꯩ ꯊꯝꯖꯒꯦ꯫ ꯁꯤ ꯍꯦꯟꯅ ꯀꯔꯤ ꯍꯥꯏꯕꯤꯅꯤꯡꯉꯥꯏ ꯂꯩꯒꯦ? ꯑꯗꯨꯒ ꯑꯃꯅ ꯃꯔꯨꯑꯣꯏꯅ ꯑꯩꯒꯤ ꯂꯝꯗꯝꯁꯤꯒꯤ, ꯑꯩꯒꯤ ꯄꯥꯎꯕꯗꯒꯤ ꯄ꯭ꯔꯖꯥꯒꯤ ꯏꯆꯤꯜ ꯏꯅꯥꯎꯁꯤꯡ ꯈꯨꯗꯤꯡꯃꯛ ꯂꯣꯏꯅ ꯑꯩ ꯃꯤꯌꯥꯝꯒꯤ ꯃꯐꯝꯗ ꯍꯧꯖꯤꯛ JACꯅ ꯂꯦꯞꯄꯤꯕ ꯈꯣꯡꯊꯥꯡꯁꯤꯗ ꯑꯩꯈꯣꯏ ꯃꯌꯥꯝ ꯑꯗꯨꯝ JACꯒꯤ ꯑꯄꯥꯝꯕꯒꯤ ꯃꯇꯨꯡ ꯏꯟꯅ ꯑꯩ ꯃꯔꯤ ꯂꯩꯅꯕ ꯑꯣꯊꯣꯔꯤꯇꯤꯗ ꯑꯩ ꯋꯥꯔꯤ ꯁꯥꯒꯅꯤ꯫ ꯍꯧꯖꯤꯛꯇꯤ PRꯒꯤ ꯃꯇꯝꯅꯤ꯫ ꯑꯩ ꯑꯗꯨꯅ PRꯒꯤ ꯃꯇꯝꯁꯤꯗ ꯑꯩ ꯑꯣꯅꯔꯦꯕꯜ ꯃꯔꯤ ꯂꯩꯅꯕ ꯗꯔꯀꯥꯔ ꯂꯩꯔꯒꯗꯤ ꯑꯩ ꯑꯣꯅꯔꯦꯕꯜ ꯒꯕꯔꯅꯔꯒꯁꯨ ꯑꯩ JACꯒ ꯄꯨꯟꯅ ꯎꯅꯅꯕꯒꯤ ꯑꯩ ꯋꯥꯐꯝꯗꯨ ꯑꯩ ꯑꯣꯅꯔꯦꯕꯜ ꯒꯕꯔꯅꯔꯒꯤ ꯃꯐꯝꯗ ꯑꯩ ꯊꯝꯒꯅꯤ꯫ ꯑꯗꯨꯒ ꯂꯩꯔꯤꯕ JACꯒꯤ ꯍꯧꯖꯤꯛ ꯑꯩꯈꯣꯏꯒꯤ ꯄꯥꯎꯕꯗꯒꯤ ꯄ꯭ꯔꯖꯥ ꯏꯆꯤꯜ ꯏꯅꯥꯎꯁꯤꯡꯁꯤꯗ ꯃꯔꯨꯑꯣꯏꯅ ꯂꯩꯔꯤꯕ ꯌꯥꯝꯅ ꯋꯥꯈꯜ ꯐꯥꯊꯕꯤꯔꯒ ꯑꯩꯈꯣꯏ ꯁꯣꯏꯈꯤꯕ ꯑꯔꯥꯟꯕꯁꯤꯡ ꯑꯗꯨꯗꯤ ꯁꯣꯏꯗꯅꯃꯛꯀꯤ ꯃꯣꯏꯒꯤ ꯃꯇꯤꯛ ꯆꯥꯕ ꯆꯩꯔꯥꯛ ꯄꯤꯒꯅꯤ꯫ ꯑꯗꯨꯅ ꯊꯣꯛꯍꯟꯅꯤꯡꯗꯕ ꯊꯧꯗꯣꯛ ꯀꯌꯥ ꯊꯣꯛꯍꯟꯕꯤ